ꯑꯩꯈꯣꯏꯅ ꯍꯦꯟꯅ ꯈꯪꯈ꯭ꯔꯦ꯫ ꯑꯣꯄꯔꯦꯁꯟ ꯁꯤꯟꯗꯨꯔꯗ ꯑꯗꯨꯒꯨꯝꯕ ꯂꯩꯕꯥꯛ ꯄꯥꯀꯤꯁꯇꯥꯟꯒꯤ ꯃꯥꯒꯤ ꯂꯝꯗꯝ ꯑꯗꯨꯗ ꯆꯪꯉꯒ ꯃꯤꯁꯥꯏꯜ, ꯑꯗꯨꯒ ꯇꯣꯉꯥꯟ ꯇꯣꯉꯥꯟꯕ ꯑꯩꯈꯣꯏꯒꯤ ꯃꯦꯀꯥꯅꯤꯖꯝ ꯃꯌꯥꯝ ꯑꯃ ꯁꯤꯖꯤꯟꯅꯔꯒ ꯃꯐꯝꯗꯨꯗ ꯕꯪꯀꯔ ꯃꯌꯥꯝ ꯑꯃ, ꯃꯐꯝꯗꯨꯗ ꯂꯩꯕ ꯑꯩꯈꯣꯏꯒꯤ ꯂꯥꯜꯍꯧꯕꯁꯤꯡꯒꯤ, ꯇꯦꯔꯣꯔꯤꯁꯁꯤꯡꯒꯤ ꯀꯦꯝ ꯃꯌꯥꯝ ꯑꯃ ꯊꯨꯒꯥꯏꯈꯤꯕ, ꯑꯗꯨꯒꯨꯝꯕ ꯃꯌꯥꯝ ꯑꯃ ꯍꯦꯛꯇ ꯈꯨꯗꯛꯇ ꯄꯨꯡ ꯈꯔꯒꯤ ꯃꯅꯨꯡꯗ ꯏꯁꯨ ꯔꯤꯖꯣꯜꯕ ꯇꯧꯕ ꯉꯝꯕ ꯑꯗꯨꯒꯨꯝꯕ ꯏꯟꯗꯤꯌꯥꯒꯤ ꯁꯛꯇꯤ ꯑꯗꯣ ꯀꯗꯥꯏꯗ ꯆꯠꯈ꯭ꯔꯕꯒꯦ ꯃꯅꯤꯄꯨꯔꯒꯤ ꯂꯩꯉꯥꯛ ꯑꯃꯗꯤ ꯁꯦꯟꯇꯔꯒꯤ ꯂꯩꯉꯥꯛꯅ? ꯅꯥꯒꯥꯒꯤ ꯃꯤꯑꯣꯏ ꯇꯔꯨꯛ ꯑꯗꯨꯒ ꯀꯨꯀꯤꯒꯤ ꯃꯤꯑꯣꯏ ꯈꯔ ꯃꯈꯣꯏ ꯐꯥꯖꯤꯜꯂꯒ ꯃꯥꯏꯀꯩ ꯑꯅꯤꯃꯛꯅ ꯊꯝꯅꯔꯤꯕꯁꯦ ꯍ꯭ꯌꯨꯃꯦꯅꯤꯇꯤꯒꯤ ꯌꯦꯡꯉꯒ, ꯃꯤꯑꯣꯏꯕ ꯍꯥꯏꯕꯁꯦ at the end of the day ꯑꯩꯈꯣꯏ ꯙꯔꯃ ꯂꯩꯕ, ꯑꯩꯈꯣꯏ ꯑꯃꯅ ꯑꯃꯕꯨ ꯁꯥꯍꯤꯡ ꯆꯥꯕꯗꯧꯅ ꯍꯥꯠꯇꯣꯛꯅꯗꯕ, ꯑꯗꯨꯒꯨꯝꯕꯒꯤ ꯃꯑꯣꯡꯁꯤꯡ ꯑꯗꯨꯒꯤ ꯈꯜꯂꯀꯥꯟꯗ ꯃꯤꯑꯣꯏꯕꯒꯤ ꯃꯤꯅꯨꯡꯁꯤꯒꯤ ꯆꯞ ꯆꯥꯕ ꯃꯑꯣꯡꯗꯨ ꯌꯦꯡꯕꯤꯔꯒ ꯃꯥꯏꯀꯩ ꯑꯅꯤꯃꯛꯅ ꯑꯁꯣꯛ ꯑꯄꯟ ꯌꯥꯎꯗꯅ, ꯑꯁꯤ ꯑꯅꯥ ꯌꯥꯎꯗꯅ ꯃꯗꯨꯒꯤꯗꯨ ꯊꯥꯗꯣꯛꯄꯤꯅꯕꯒꯤꯗꯃꯛꯇ UMPC ꯃꯅꯤꯄꯨꯔꯒꯤ ꯃꯥꯏꯀꯩꯗꯒꯤ ꯌꯥꯝꯅ ꯌꯥꯝꯅ ꯅꯣꯂꯨꯛꯆꯕꯒ ꯂꯣꯏꯅꯅ, ꯌꯥꯝꯅ ꯏꯀꯥꯏ ꯈꯨꯝꯅꯖꯕꯒ ꯂꯣꯏꯅꯅ ꯍꯥꯏꯔꯤꯕ ꯀꯝꯃ꯭ꯌꯨꯅꯤꯇꯤ ꯑꯅꯤꯁꯤꯗ ꯑꯩꯈꯣꯏꯒꯤ ꯃꯥꯏꯀꯩꯗꯒꯤ ꯑꯄꯤꯜ ꯇꯧꯖꯔꯤ꯫ ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟꯉꯥꯛꯄ ꯍꯥꯏꯅ ꯍꯥꯏꯅꯕ ꯋꯥꯐꯝ ꯑꯗꯨ, ꯑꯗꯨ ꯈꯤꯖꯤꯛꯇꯪ ꯑꯣꯟꯊꯣꯛꯆꯔꯒ, ꯍꯧꯖꯤꯛꯀꯥꯟꯁꯤ ꯆꯤꯡꯅ ꯀꯣꯏꯅ ꯄꯟꯁꯥꯕ ꯑꯗꯨꯒ ꯃꯤꯇꯩ ꯄꯥꯉꯜꯅ ꯀꯣꯏꯅ ꯄꯟꯉꯥꯛꯄ ꯍꯥꯏꯕ ꯃꯑꯣꯡ ꯑꯃꯗꯣ ꯑꯩꯈꯣꯏ ꯂꯥꯛꯂꯕꯅꯤ ꯍꯧꯖꯤꯛꯀꯤ ꯃꯇꯝꯁꯤꯗ꯫ ꯑꯩꯈꯣꯏ ꯃꯤꯇꯩ ꯄꯥꯉꯜ ꯀꯝꯃ꯭ꯌꯨꯅꯤꯇꯤꯁꯤꯡꯒꯤ ꯂꯥꯛꯂꯤꯕ ꯑꯩꯈꯣꯏꯒꯤ ꯃꯦꯒꯤ ꯇꯥꯡ 28 ꯅꯨꯃꯤꯠ ꯑꯁꯤꯗ ꯑꯩꯈꯣꯏ ꯄꯨꯝꯅꯃꯛꯅ ꯍꯦꯟꯅ ꯈꯪꯅꯔꯕ ꯕꯀꯔꯥ ꯏꯗ ꯍꯥꯏꯅ ꯈꯪꯅꯕ, ꯍꯥꯏꯕꯗꯤ ꯑꯩꯈꯣꯏ ꯂꯩꯖꯕ ꯑꯩꯈꯣꯏꯒꯤ ꯈꯔ ꯑꯩꯈꯣꯏ ꯀꯠꯊꯣꯛꯄ ꯑꯗꯨꯒꯨꯝꯕ ꯁꯦꯀ꯭ꯔꯤꯐꯥꯏꯁꯀꯤ ꯑꯣꯏꯕ ꯀꯨꯝꯍꯩ ꯑꯃ ꯑꯩꯈꯣꯏ ꯂꯥꯛꯀꯗꯧꯔꯤ꯫ ꯍꯥꯏꯔꯤꯕ ꯗ꯭ꯔꯥꯏꯚꯔꯁꯤꯡ, ꯀꯟꯐꯥꯏꯟ ꯇꯧꯔꯒ ꯂꯩꯔꯤꯕ ꯗ꯭ꯔꯥꯏꯚꯔꯁꯤꯡ ꯑꯃꯗꯤ ꯃꯐꯝ ꯑꯗꯨꯗ ꯂꯩꯔꯤꯕ ꯃꯤꯑꯣꯏꯁꯤꯡ ꯑꯗꯨ ꯌꯥꯔꯒꯗꯤ ꯆꯠꯊꯣꯛ ꯆꯠꯁꯤꯟ ꯌꯥꯅꯅꯕꯒꯤ ꯂꯝꯕꯤꯒꯤ ꯃꯑꯣꯡ ꯑꯃ ꯈꯤꯖꯤꯛꯇꯪ ꯁꯤꯟꯕꯤꯔꯒꯗꯤ ꯃꯗꯨ UMPC ꯃꯅꯤꯄꯨꯔꯅ ꯃꯤꯇꯩ ꯄꯥꯉꯜ ꯄꯨꯝꯅꯃꯛꯀꯤ ꯃꯍꯨꯠ ꯁꯤꯟꯖꯔꯒ ꯆꯤꯡꯃꯤ ꯏꯆꯤꯜ ꯏꯅꯥꯎꯁꯤꯡꯗ ꯑꯩꯈꯣꯏꯒꯤ ꯂꯃꯟ ꯑꯃ ꯀꯣꯟꯁꯤꯟꯖꯔꯦ ꯍꯥꯏꯅ ꯑꯩꯈꯣꯏ ꯈꯟꯖꯒꯅꯤ꯫ ꯃꯗꯨꯒꯤ ꯇꯧꯕꯤꯃꯜꯗꯣ ꯑꯩꯈꯣꯏ ꯀꯥꯎꯖꯔꯣꯏ꯫ ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ May peace be upon all of us. ꯉꯁꯤ ꯃꯦꯒꯤ ꯇꯥꯡ 25 ꯅꯤꯡꯊꯧꯀꯥꯕ ꯅꯨꯃꯤꯠ, ꯅꯨꯃꯤꯠ ꯑꯁꯤꯒꯤ ꯇꯁꯦꯡꯅꯅ ꯍꯧꯖꯤꯛ ꯑꯣꯏꯔꯛꯂꯤꯕ ꯃꯅꯤꯄꯨꯔꯒꯤ ꯐꯤꯕꯝ ꯑꯁꯤꯒꯤ ꯃꯇꯥꯡꯗ ꯌꯨꯅꯥꯏꯇꯦꯗ ꯃꯤꯇꯩ ꯄꯥꯉꯜ ꯀꯃꯤꯇꯤ ꯃꯅꯤꯄꯨꯔ, UMPC ꯃꯅꯤꯄꯨꯔꯅ ꯑꯩꯈꯣꯏꯒꯤ ꯄ꯭ꯔꯦꯁꯀꯤ ꯈꯨꯠꯊꯥꯡꯗ ꯃꯅꯤꯄꯨꯔꯒꯤ ꯃꯤꯌꯥꯝꯗ ꯃꯄꯨꯡ ꯑꯣꯏꯅ ꯑꯩꯈꯣꯏꯒꯤ ꯆꯤꯡꯃꯤ ꯏꯆꯤꯜ ꯏꯅꯥꯎꯁꯤꯡꯒꯤ ꯃꯐꯝꯗ ꯋꯥꯐꯝ ꯈꯔ, ꯃꯔꯨꯑꯣꯏꯕ ꯋꯥꯐꯝ ꯈꯔ ꯊꯝꯖꯔꯤ꯫ ꯃꯁꯤꯒꯤ ꯊꯝꯅꯅꯕꯒꯤꯗꯃꯛꯇ ꯑꯩꯒꯤ ꯌꯦꯠ ꯊꯪꯕꯗ ꯂꯩꯕꯤꯔꯤꯕ ꯑꯩꯈꯣꯏꯒꯤ ꯔꯦꯁꯄꯦꯛꯇꯦꯗ ꯄ꯭ꯔꯁꯤꯗꯦꯟꯠ ꯑꯜꯍꯥꯖ ꯃꯧꯂꯥꯅꯥ ꯃꯨꯍꯌꯨꯗꯤꯟ ꯃꯖꯥꯍꯤꯔꯤ, ꯑꯗꯨꯒ ꯂꯣꯏꯅꯅ ꯍꯦꯛ ꯑꯩꯈꯣꯏꯒꯤ ꯄ꯭ꯔꯁꯤꯗꯦꯟꯠꯀꯤ ꯅꯥꯀꯟꯗ ꯐꯝꯕꯤꯔꯤꯕ ꯑꯁꯤꯅ ꯑꯩꯈꯣꯏꯒꯤ ꯚꯥꯏꯁ ꯄ꯭ꯔꯁꯤꯗꯦꯟꯠ MD ꯁꯂꯥꯎꯗꯤꯟ, ꯑꯗꯨꯒ ꯑꯩꯒꯤ ꯑꯣꯏꯔꯣꯝꯗ ꯂꯩꯕꯤꯔꯤꯕ ꯑꯍꯜ ꯑꯁꯤꯅ ꯑꯩꯈꯣꯏꯒꯤ ꯇꯌꯤꯕꯨꯔ ꯔꯍꯃꯟ, VP, ꯑꯩꯈꯣꯏ ꯚꯥꯏꯁ ꯄ꯭ꯔꯁꯤꯗꯦꯟꯠ, ꯂꯣꯏꯅꯅ ꯃꯅꯤꯡꯗ ꯑꯩꯈꯣꯏꯒꯤ ꯑꯦꯛꯖꯤꯀ꯭ꯌꯨꯇꯤꯞ, ꯑꯗꯨꯒ ꯑꯩꯈꯣꯏꯒꯤ ꯑꯣꯔꯒꯅꯥꯏꯖꯦꯁꯟ ꯁꯦꯀ꯭ꯔꯦꯇꯔꯤ, ꯑꯟꯖꯨꯃꯟꯒꯤ, ꯑꯟꯖꯨꯃꯟ ꯏꯁꯂꯥꯍꯤ ꯃꯨꯑꯥꯁꯤꯔꯥꯒꯤ ꯃꯦꯝꯕꯔꯁꯤꯡ ꯄꯨꯂꯞꯅ ꯌꯥꯎꯕ ꯑꯗꯨꯒꯨꯝꯕ ꯉꯁꯤꯒꯤ ꯃꯤꯐꯝ ꯑꯁꯤꯅ ꯑꯍꯥꯟꯕꯗ ꯑꯩꯈꯣꯏꯅ ꯃꯅꯤꯄꯨꯔꯗ ꯑꯩꯈꯣꯏ ꯃꯄꯨꯡ ꯑꯣꯏꯅ ꯑꯣꯏꯔꯛꯂꯤꯕ ꯂꯥꯁ ꯆꯍꯤ 3ꯒꯤ, ꯆꯍꯤ 3 ꯍꯦꯟꯖꯜꯂꯛꯂꯕ ꯑꯁꯤꯒꯤ ꯑꯩꯈꯣꯏꯒꯤ ꯏꯁꯨ ꯑꯁꯤ, ꯃꯁꯤꯒꯤꯁꯤ ꯇꯁꯦꯡꯅꯅ ꯑꯩꯈꯣꯏꯒꯤ ꯊꯃꯣꯏꯗ UMPCꯃꯛ ꯂꯥꯛꯄꯗꯒꯤ ꯃꯁꯤꯗꯒꯤ ꯑꯩꯈꯣꯏꯅ ꯀꯔꯤꯒꯨꯝꯕ ꯑꯃ ꯐꯥꯎꯕ ꯆꯣꯛꯊꯗꯅ ꯁꯥꯟꯇꯤꯒꯤ ꯑꯣꯏꯕ ꯂꯝꯕꯤꯗ ꯆꯪꯁꯤꯟꯅꯅꯕꯒꯤ ꯑꯗꯨꯒꯨꯝꯕ ꯑꯩꯈꯣꯏꯒꯤ ꯈꯣꯡꯖꯪꯁꯤꯡ ꯑꯗꯨ ꯆꯪꯁꯤꯟꯗꯨꯅ ꯂꯥꯛꯆꯕꯅꯤ꯫ ꯍꯧꯖꯤꯛꯁꯨ ꯆꯪꯁꯤꯟꯖꯈꯤꯒꯅꯤ ꯂꯦꯞꯇꯅ꯫ ꯃꯔꯝꯗꯤ ꯂꯝꯗꯝ ꯑꯃ, ꯂꯩꯀꯥꯏ ꯑꯃ, ꯏꯃꯨꯡ ꯑꯃ ꯑꯃꯗꯤ ꯂꯩꯕꯥꯛ ꯑꯃ ꯆꯥꯎꯈꯠꯄ ꯍꯥꯏꯕꯁꯦ ꯁꯥꯟꯇꯤ ꯍꯥꯏꯕꯁꯤꯅ ꯌꯨꯝꯐꯝ ꯑꯣꯏꯒꯗꯧꯕꯅꯤ꯫ ꯑꯃꯒ ꯑꯃꯒ ꯅꯨꯡꯁꯤꯅꯗꯕ, ꯑꯃꯒ ꯑꯃꯒ ꯋꯥꯔꯧꯅꯕ, ꯑꯃꯒ ꯑꯃꯒ ꯄꯦꯟꯅꯗꯕ, ꯑꯗꯨꯒꯨꯝꯕ ꯃꯌꯥꯝꯁꯤꯡꯅ ꯁꯥꯟꯇꯤ ꯂꯥꯛꯄ ꯉꯝꯃꯣꯏ, ꯆꯥꯎꯈꯠꯄ ꯉꯝꯃꯣꯏ ꯍꯥꯏꯕꯁꯤ UMPCꯅ ꯍꯦꯛ ꯂꯩꯃꯥꯏ ꯑꯁꯤꯗ, ꯃꯅꯤꯄꯨꯔꯒꯤ ꯂꯝꯗꯝ ꯑꯁꯤꯒꯤ ꯂꯩꯕꯥꯛ ꯑꯁꯤꯒꯤ ꯍꯦꯛ ꯑꯩꯈꯣꯏ ꯁꯥꯐꯣꯡꯂꯛꯄꯗꯒꯤ ꯑꯗꯨꯃꯥꯏꯅ ꯑꯗꯨꯝ ꯑꯩꯈꯣꯏ ꯈꯜꯂꯒ ꯂꯥꯛꯆꯕꯅꯤ꯫ ꯑꯗꯨꯅ ꯌꯥꯝꯅ ꯊꯃꯣꯏ ꯁꯣꯛꯅ ꯍꯧꯖꯤꯛ ꯑꯣꯏꯔꯛꯂꯤꯕ, ꯍꯥꯏꯕꯗꯤ ꯍꯥꯟꯅ ꯑꯣꯏꯔꯝꯂꯤꯕ ꯃꯑꯣꯡ ꯑꯗꯨꯗꯒꯤ ꯑꯑꯣꯟꯕꯒꯤ ꯃꯑꯣꯡ ꯑꯃ ꯍꯧꯖꯤꯛ ꯑꯣꯏꯔꯛꯄꯁꯦ, ꯃꯁꯤꯒꯤꯗꯃꯛꯇ ꯊꯃꯣꯏ ꯁꯣꯛꯅ ꯅꯨꯡꯉꯥꯏꯇꯕ ꯐꯣꯡꯗꯣꯛꯆꯔꯤ꯫ ꯂꯣꯏꯅ ꯂꯣꯏꯅꯅ ꯍꯧꯖꯤꯛ ꯍꯧꯖꯤꯛ ꯑꯩꯈꯣꯏ ꯂꯣꯏꯅꯃꯛꯅ ꯈꯪꯉꯦ, ꯃꯅꯤꯄꯨꯔꯗ ꯑꯩꯈꯣꯏꯒꯤ ꯃꯤꯑꯣꯏ ꯈꯔ, ꯀꯝꯃ꯭ꯌꯨꯅꯤꯇꯤ ꯑꯅꯤꯃꯛꯀꯤ, ꯃꯔꯨꯑꯣꯏꯅ ꯅꯥꯒꯥꯒꯤ ꯃꯤꯑꯣꯏ ꯇꯔꯨꯛ ꯑꯗꯨꯒ ꯀꯨꯀꯤꯒꯤ ꯃꯤꯑꯣꯏ ꯈꯔ ꯃꯈꯣꯏ ꯐꯥꯖꯤꯜꯂꯒ ꯃꯥꯏꯀꯩ ꯑꯅꯤꯃꯛꯅ ꯊꯝꯅꯔꯤꯕ ꯑꯁꯦ ꯍ꯭ꯌꯨꯃꯦꯅꯤꯇꯤꯒꯤ ꯌꯦꯡꯉꯒ, ꯃꯤꯑꯣꯏꯕ ꯍꯥꯏꯕꯁꯦ at the end of the day ꯑꯩꯈꯣꯏ ꯙꯔꯃ ꯂꯩꯕ, ꯑꯩꯈꯣꯏ ꯑꯃꯅ ꯑꯃꯕꯨ ꯁꯥꯍꯤꯡ ꯆꯥꯕꯗꯧꯅ ꯍꯥꯠꯇꯣꯛꯅꯗꯕ, ꯑꯗꯨꯒꯨꯝꯕꯒꯤ ꯃꯑꯣꯡꯁꯤꯡ ꯑꯗꯨꯒꯤ ꯈꯜꯂꯀꯥꯟꯗꯨꯗ ꯃꯤꯑꯣꯏꯕꯒꯤ ꯃꯤꯅꯨꯡꯁꯤꯒꯤ ꯆꯞ ꯆꯥꯕ ꯃꯑꯣꯡꯗꯨ ꯌꯦꯡꯕꯤꯔꯒ ꯃꯥꯏꯀꯩ ꯑꯅꯤꯃꯛꯅ ꯑꯁꯣꯛ ꯑꯄꯟ ꯌꯥꯎꯗꯅ, ꯑꯁꯤ ꯑꯅꯥ ꯌꯥꯎꯗꯅ ꯃꯗꯨꯒꯤꯗꯨ ꯊꯥꯗꯣꯛꯄꯤꯅꯕꯒꯤꯗꯃꯛꯇ UMPC ꯃꯅꯤꯄꯨꯔꯒꯤ ꯃꯥꯏꯀꯩꯗꯒꯤ ꯌꯥꯝꯅ ꯌꯥꯝꯅ ꯅꯣꯂꯨꯛꯆꯕꯒ ꯂꯣꯏꯅꯅ, ꯌꯥꯝꯅ ꯏꯀꯥꯏ ꯈꯨꯝꯅꯖꯕꯒ ꯂꯣꯏꯅꯅ ꯍꯥꯏꯔꯤꯕ ꯀꯝꯃ꯭ꯌꯨꯅꯤꯇꯤ ꯑꯅꯤꯁꯤꯗ ꯑꯩꯈꯣꯏꯒꯤ ꯃꯥꯏꯀꯩꯗꯒꯤ ꯑꯄꯤꯜ ꯇꯧꯖꯔꯤ꯫ ꯂꯣꯏꯅ ꯂꯣꯏꯅꯅ ꯍꯧꯖꯤꯛ ꯌꯥꯝꯅ ꯅꯨꯡꯉꯥꯏꯇꯕ, ꯌꯥꯝꯅ ꯇꯁꯦꯡꯅꯅ ꯏꯟꯗꯤꯌꯥꯒꯤ ꯈ꯭ꯋꯥꯏꯗꯒꯤ ꯄꯥꯋꯔ ꯂꯩꯕ, ꯑꯩꯈꯣꯏꯅ ꯍꯦꯟꯅ ꯈꯪꯈ꯭ꯔꯦ, ꯑꯣꯄꯔꯦꯁꯟ ꯁꯤꯟꯗꯨꯔꯗ ꯑꯗꯨꯒꯨꯝꯕ ꯂꯩꯕꯥꯛ ꯄꯥꯀꯤꯁꯇꯥꯟꯒꯤ ꯃꯥꯒꯤ ꯂꯝꯗꯝ ꯑꯗꯨꯗ ꯆꯪꯉꯒ ꯃꯤꯁꯥꯏꯜ, ꯑꯗꯨꯒ ꯇꯣꯉꯥꯟ ꯇꯣꯉꯥꯟꯕ ꯑꯩꯈꯣꯏꯒꯤ ꯃꯦꯀꯥꯅꯤꯖꯝ ꯃꯌꯥꯝ ꯑꯃ ꯁꯤꯖꯤꯟꯅꯔꯒ ꯃꯐꯝꯗꯨꯗ ꯕꯪꯀꯔ ꯃꯌꯥꯝ ꯑꯃ ꯃꯐꯝꯗꯨꯗ ꯂꯩꯕ ꯑꯩꯈꯣꯏꯒꯤ ꯂꯥꯜꯍꯧꯕꯁꯤꯡꯒꯤ, ꯇꯦꯔꯣꯔꯤꯁꯁꯤꯡꯒꯤ ꯀꯦꯝ ꯃꯌꯥꯝ ꯑꯃ ꯊꯨꯒꯥꯏꯈꯤꯕ, ꯑꯗꯨꯒꯨꯝꯕ ꯃꯌꯥꯝ ꯑꯃ ꯍꯦꯛꯇ ꯈꯨꯗꯛꯇ ꯄꯨꯡ ꯈꯔꯒꯤ ꯃꯅꯨꯡꯗ ꯏꯁꯨ ꯔꯤꯖꯣꯜꯕ ꯇꯧꯕ ꯉꯝꯕ ꯑꯗꯨꯒꯨꯝꯕ ꯏꯟꯗꯤꯌꯥꯒꯤ ꯁꯛꯇꯤ ꯑꯗꯨ ꯀꯗꯥꯏꯗ ꯆꯠꯈ꯭ꯔꯕꯒꯦ ꯃꯅꯤꯄꯨꯔꯒꯤ ꯂꯩꯉꯥꯛ ꯑꯃꯗꯤ ꯁꯦꯟꯇꯔꯒꯤ ꯂꯩꯉꯥꯛꯅ? ꯃꯁꯤꯒꯤꯁꯤ ꯇꯁꯦꯡꯅ ꯑꯩꯈꯣꯏ ꯆꯃꯝꯅꯩ꯫ ꯑꯗꯨꯅ ꯁꯦꯟꯇꯔ ꯑꯃꯗꯤ ꯃꯅꯤꯄꯨꯔꯒꯤ ꯂꯩꯉꯥꯛꯅ ꯑꯊꯨꯕꯗ ꯃꯅꯤꯄꯨꯔꯒꯤ ꯏꯁꯨ ꯑꯁꯤ ꯇꯁꯦꯡꯅꯅ ꯂꯩꯔꯤꯕ ꯂꯝꯗꯝꯁꯤꯡ ꯑꯁꯦ ꯚꯤꯛꯇꯤꯝ, ꯂꯝꯗꯝ ꯑꯁꯤꯗ ꯂꯩꯔꯤꯕ ꯃꯤꯑꯣꯏ ꯈꯨꯗꯤꯡꯃꯛ ꯚꯤꯛꯇꯤꯝ ꯑꯣꯏꯍꯟꯕꯒꯤ ꯃꯍꯨꯠꯇ ꯃꯁꯤꯒꯤꯁꯤ ꯑꯩꯈꯣꯏ ꯑꯊꯨꯕꯗ ꯂꯣꯏꯁꯤꯟꯕꯤꯅꯕꯒꯤ ꯑꯩꯈꯣꯏꯒꯤ ꯇꯉꯥꯏ ꯐꯗꯅ ꯃꯁꯤꯒꯤꯁꯤ ꯇꯁꯦꯡꯅꯅ ꯑꯩꯈꯣꯏ ꯃꯁꯤ ꯂꯣꯏꯁꯤꯟꯅꯅꯕꯒꯤꯗꯃꯛꯇ ꯀꯔꯤꯒꯨꯝꯕ ꯁꯔꯀꯥꯔꯅ ꯃꯗꯨꯒꯤ ꯇꯧꯐꯝ ꯊꯣꯛꯄ ꯊꯕꯛ ꯈꯨꯗꯤꯡꯃꯛ ꯄꯥꯏꯈꯠꯄꯤꯅꯕ ꯌꯥꯝ ꯀꯟꯕ ꯃꯑꯣꯡꯗ ꯑꯩꯈꯣꯏꯒꯤ ꯃꯥꯏꯀꯩꯗꯒꯤ ꯍꯥꯏꯖꯔꯤ꯫ ꯂꯣꯏꯅ ꯂꯣꯏꯅꯅ ꯍꯧꯖꯤꯛꯁꯤ ꯌꯥꯝꯅ ꯃꯔꯨ ꯑꯣꯏꯕ ꯃꯇꯥꯡ ꯑꯗꯨꯋꯥꯏꯗ ꯍꯧꯖꯤꯛꯁꯦ ꯑꯩꯈꯣꯏꯒꯤ ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟꯉꯥꯛꯄ ꯍꯥꯏꯅ ꯍꯥꯏꯅꯕ ꯋꯥꯐꯝ ꯑꯗꯨ, ꯑꯗꯨ ꯈꯤꯖꯤꯛꯇꯪ ꯑꯣꯟꯊꯣꯛꯆꯔꯒ, ꯍꯧꯖꯤꯛꯀꯥꯟꯁꯤ ꯆꯤꯡꯅ ꯀꯣꯏꯅ ꯄꯟꯁꯥꯕ ꯑꯗꯨꯒ ꯃꯤꯇꯩ ꯄꯥꯉꯜꯅ ꯀꯣꯏꯅ ꯄꯟꯉꯥꯛꯄ ꯍꯥꯏꯕ ꯃꯑꯣꯡ ꯑꯃꯗꯨ ꯑꯩꯈꯣꯏ ꯂꯥꯛꯂꯕꯅꯤ ꯍꯧꯖꯤꯛꯀꯤ ꯃꯇꯝꯁꯤꯗ꯫ ꯇꯁꯦꯡꯅꯅ ꯍꯧꯖꯤꯛꯁꯤ ꯑꯩꯈꯣꯏ ꯆꯤꯡꯒꯤ ꯃꯔꯨꯑꯣꯏꯕ ꯗꯤꯁꯇ꯭ꯔꯤꯛꯁ ꯑꯌꯥꯝꯕꯗ ꯃꯅꯤꯄꯨꯔꯒꯤ ꯃꯤꯇꯩ ꯄꯥꯉꯜꯒꯤ ꯑꯩꯈꯣꯏꯒꯤ ꯒꯕꯔꯃꯦꯟꯒꯤ ꯑꯦꯝꯄ꯭ꯂꯣꯌꯤꯁꯤꯡ, ꯇꯣꯉꯥꯟ ꯇꯣꯉꯥꯟꯕ ꯑꯩꯈꯣꯏꯒꯤ ꯍꯤꯔꯝꯁꯤꯡꯗ ꯊꯕꯛ ꯇꯧꯃꯤꯟꯅꯕ, ꯑꯗꯨꯒ ꯃꯥꯒꯤ ꯃꯥꯒꯤ ꯃꯔꯨꯑꯣꯏꯅ ꯗ꯭ꯔꯥꯏꯚꯔꯁꯤꯡ, ꯑꯗꯨꯒ ꯆꯠꯊꯣꯛ ꯆꯠꯁꯤꯟꯒꯤ ꯊꯕꯛ ꯇꯧꯔꯤꯕ ꯃꯌꯥꯝꯁꯤꯡ ꯑꯁꯤ, ꯃꯁꯤꯒꯤꯁꯤꯡꯁꯦ ꯑꯩꯈꯣꯏꯒꯤ ꯑꯆꯧꯕ ꯀꯝꯃ꯭ꯌꯨꯅꯤꯀꯦꯁꯟꯒꯤ ꯃꯔꯝ ꯑꯃ ꯑꯣꯏꯔꯤꯕꯁꯤ ꯑꯩꯈꯣꯏꯒꯤ ꯃꯤꯇꯩ ꯄꯥꯉꯜ ꯀꯝꯃ꯭ꯌꯨꯅꯤꯇꯤꯅꯅꯤ꯫ ꯑꯗꯨꯕꯨ ꯌꯥꯝ ꯂꯥꯏꯕꯛ ꯊꯤꯕꯗꯤ ꯍꯟꯗꯛꯀꯤ ꯈꯪꯍꯧꯗꯅ ꯍꯣꯁꯇꯦꯖ ꯃꯥꯏꯀꯩ ꯑꯅꯤꯃꯛꯅ ꯐꯥꯖꯤꯟꯈ꯭ꯔꯕ ꯃꯇꯨꯡꯗ ꯀꯟꯇꯤꯅ꯭ꯌꯨꯁ ꯏꯀꯅꯃꯤꯛ ꯕ꯭ꯂꯣꯀꯦꯠ ꯇꯧꯔꯛꯄꯅ ꯃꯔꯝ ꯑꯣꯏꯔꯀꯥꯟꯗ, ꯑꯩꯈꯣꯏꯒꯤ ꯁꯠꯗꯥꯎꯟ ꯇꯧꯔꯛꯄ ꯇꯣꯉꯥꯟ ꯇꯣꯉꯥꯟꯕ ꯃꯌꯥꯝꯁꯤꯡꯅ ꯃꯔꯝ ꯑꯣꯏꯔꯀꯥꯟꯗ ꯑꯩꯈꯣꯏꯒꯤ ꯍꯥꯏꯋꯦꯁꯤꯡꯗ ꯑꯃꯗꯤ ꯁ꯭ꯇꯦꯠꯀꯤ ꯍꯥꯏꯋꯦꯁꯤꯡꯗ ꯍꯥꯟꯅꯗꯒꯤ ꯑꯩꯈꯣꯏ ꯃꯐꯝ ꯑꯗꯨꯗ ꯄꯣꯠ ꯊꯥꯔꯒ ꯊꯣꯛꯂꯛꯄ ꯑꯃꯗꯤ ꯄꯣꯠ ꯊꯥꯒꯦꯅ ꯆꯪꯕ ꯄꯣꯠ ꯃꯐꯝ ꯃꯌꯥꯝ ꯑꯃꯗ ꯗ꯭ꯔꯥꯏꯚꯔꯁꯤꯡ ꯀꯟꯐꯥꯏꯟ ꯇꯧꯔꯒ ꯂꯩ ꯍꯥꯏꯕ ꯑꯩꯈꯣꯏ ꯂꯣꯏꯅ ꯈꯪꯅꯔꯦ꯫ ꯑꯗꯨꯕꯨ ꯂꯩꯉꯥꯛ ꯑꯁꯤꯅ ꯇꯨꯃꯤꯟꯅ ꯇꯥꯁꯟꯗꯅꯗꯅ ꯃꯁꯤꯒꯤꯁꯤ ꯁꯣꯜꯕ ꯇꯧꯕꯒꯤ ꯃꯍꯨꯠꯇꯨꯗ ꯇꯣꯉꯥꯟꯕ ꯃꯗꯨꯒꯤꯗꯨ ꯉꯁꯤ ꯐꯥꯎꯕ ꯃꯗꯨꯒꯤꯗꯨ ꯌꯦꯡꯁꯤꯟꯅꯗꯅ ꯑꯗꯨꯝ ꯂꯩꯔꯛꯄꯅ ꯃꯔꯝ ꯑꯣꯏꯔꯀꯥꯟꯗ ꯍꯧꯖꯤꯛ ꯍꯧꯖꯤꯛꯁꯤ ꯑꯩꯈꯣꯏ ꯃꯤꯇꯩ ꯄꯥꯉꯜ ꯀꯝꯃ꯭ꯌꯨꯅꯤꯇꯤꯁꯤꯡꯒꯤ ꯂꯥꯛꯂꯤꯕ ꯑꯩꯈꯣꯏꯒꯤ ꯃꯦꯒꯤ ꯇꯥꯡ 28 ꯅꯨꯃꯤꯠ ꯑꯁꯤꯗ ꯑꯩꯈꯣꯏ ꯄꯨꯝꯅꯃꯛꯅ ꯍꯦꯟꯅ ꯈꯪꯅꯔꯕ ꯕꯀꯔꯥ ꯏꯗ ꯍꯥꯏꯅ ꯈꯪꯅꯕ, ꯍꯥꯏꯕꯗꯤ ꯑꯩꯈꯣꯏ ꯂꯩꯖꯕ ꯑꯩꯈꯣꯏꯒꯤ ꯈꯔ ꯑꯩꯈꯣꯏ ꯀꯠꯊꯣꯛꯄ ꯑꯗꯨꯒꯨꯝꯕ ꯁꯦꯀ꯭ꯔꯤꯐꯥꯏꯁꯀꯤ ꯑꯣꯏꯕ ꯀꯨꯝꯍꯩ ꯑꯃ ꯑꯩꯈꯣꯏ ꯂꯥꯛꯀꯗꯧꯔꯤ꯫ ꯍꯥꯏꯔꯤꯕ ꯀꯨꯝꯍꯩ ꯑꯁꯤ ꯇꯁꯦꯡꯅꯅ ꯀꯨꯝꯍꯩꯗꯨꯗ ꯑꯩꯈꯣꯏ ꯌꯥꯝ ꯏꯝꯄꯣꯔꯇꯦꯟꯁ ꯄꯤꯖꯕꯒꯤ ꯋꯥꯐꯝꯗꯤ ꯅꯠꯆꯗꯦ, ꯑꯗꯨꯕꯨ ꯗ꯭ꯔꯥꯏꯚꯔꯁꯤꯡ ꯑꯃꯗꯤ ꯃꯐꯝ ꯑꯗꯨꯗ ꯂꯩꯔꯤꯕ ꯃꯌꯥꯝꯁꯤꯡ ꯑꯁꯦ ꯇꯁꯦꯡꯅꯅ ꯔꯤꯂꯤꯖꯤꯌꯁꯂꯤ ꯌꯥꯝꯅ ꯑꯣꯕ꯭ꯂꯤꯒꯦꯇꯔꯤ ꯑꯣꯏꯕ ꯊꯕꯛ ꯊꯧꯔꯝ ꯃꯌꯥꯝ ꯑꯃ ꯇꯧꯒꯗꯕ ꯑꯣꯏꯕꯅꯤꯅ, ꯃꯈꯣꯏꯗ ꯆꯔꯛ ꯆꯍꯤꯡꯅꯕ, ꯏꯃꯨꯡ ꯃꯅꯨꯡꯗ ꯁꯥꯟꯇꯤ ꯂꯩꯔꯛꯇꯕ ꯃꯈꯜ ꯃꯊꯦꯜ ꯃꯌꯥꯝ ꯑꯃꯅ ꯃꯗꯨꯅ ꯀꯝꯄꯜꯁꯟ ꯑꯣꯏꯔꯀꯥꯟꯗ ꯉꯁꯤ ꯑꯩꯈꯣꯏ ꯂꯩꯕꯥꯛꯀꯤ ꯑꯣꯏꯕ ꯇꯁꯦꯡꯅꯅ ꯏꯁꯨꯁꯤꯡ ꯑꯁꯤ, ꯃꯁꯤꯒꯤꯁꯤ ꯑꯩꯈꯣꯏ ꯂꯣꯏꯅꯃꯛ UMPC ꯑꯃꯗꯤ ꯂꯩꯃꯤꯟꯅꯔꯤꯕ ꯖꯥꯇꯤ ꯄꯨꯝꯅꯃꯛ ꯑꯩꯈꯣꯏ ꯂꯣꯏꯅ ꯑꯟꯗꯔꯁꯇꯦꯟ ꯇꯧꯃꯤꯟꯅꯩ꯫ ꯇꯧꯕꯇꯕꯨ ꯌꯥꯔꯒꯗꯤ ꯑꯩꯈꯣꯏꯒꯤ ꯀꯝꯃ꯭ꯌꯨꯅꯤꯇꯤ ꯑꯅꯤꯃꯛꯀꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯃꯔꯤ ꯂꯩꯅꯕꯁꯤꯡꯅ ꯃꯤꯑꯣꯏꯕꯒꯤ ꯃꯤꯅꯨꯡꯁꯤ ꯌꯦꯡꯕꯤꯔꯒ ꯁꯨꯞꯅꯒꯤ ꯅꯨꯃꯤꯠ ꯑꯅꯤꯅꯤꯈꯛ ꯍꯥꯏꯔꯤꯕ ꯃꯐꯝꯁꯤꯡ ꯑꯁꯤ ꯅꯠꯇ꯭ꯔꯒꯅ ꯑꯩꯈꯣꯏꯒꯤ ꯂꯩꯔꯤꯕ ꯀꯟꯚꯤꯅꯤꯌꯟ ꯑꯣꯏꯕ ꯃꯑꯣꯡꯗ ꯗ꯭ꯔꯥꯏꯚꯔꯁꯤꯡ, ꯀꯟꯐꯥꯏꯟ ꯇꯧꯔꯒ ꯂꯩꯔꯤꯕ ꯗ꯭ꯔꯥꯏꯚꯔꯁꯤꯡ ꯑꯃꯗꯤ ꯃꯐꯝ ꯑꯗꯨꯗ ꯂꯩꯔꯤꯕ ꯃꯤꯑꯣꯏꯁꯤꯡ ꯑꯗꯨ ꯌꯥꯔꯒꯗꯤ ꯆꯠꯊꯣꯛ ꯆꯠꯁꯤꯟ ꯌꯥꯅꯅꯕꯒꯤ ꯂꯝꯕꯤꯒꯤ ꯃꯑꯣꯡ ꯑꯃ ꯈꯤꯖꯤꯛꯇꯪ ꯁꯤꯟꯕꯤꯔꯒꯗꯤ ꯃꯗꯨ UMPC ꯃꯅꯤꯄꯨꯔꯅ ꯃꯤꯇꯩ ꯄꯥꯉꯜ ꯄꯨꯝꯅꯃꯛꯀꯤ ꯃꯍꯨꯠ ꯁꯤꯟꯖꯔꯒ ꯆꯤꯡꯃꯤ ꯏꯆꯤꯜ ꯏꯅꯥꯎꯁꯤꯡꯗ ꯑꯩꯈꯣꯏꯒꯤ ꯂꯃꯟ ꯑꯃ ꯀꯣꯟꯁꯤꯟꯖꯔꯦ ꯍꯥꯏꯅ ꯑꯩꯈꯣꯏ ꯈꯟꯖꯒꯅꯤ꯫ ꯃꯗꯨꯒꯤ ꯇꯧꯕꯤꯃꯜꯗꯣ ꯑꯩꯈꯣꯏ ꯀꯥꯎꯖꯔꯣꯏ꯫ ꯃꯔꯝ ꯑꯗꯨꯅ ꯑꯩꯈꯣꯏꯒꯤ ꯍꯔꯥꯎ ꯀꯨꯝꯍꯩꯒꯤ ꯋꯥꯈꯜꯂꯣꯟꯗ ꯑꯩꯈꯣꯏ ꯂꯩꯔꯤꯕ ꯍꯥꯠꯅ ꯁꯨꯅꯕ, ꯑꯁꯤ ꯑꯅꯥ ꯊꯣꯛꯂꯤꯕ, ꯑꯀꯥꯏ ꯑꯇꯣꯏ ꯊꯣꯛꯂꯤꯕ ꯃꯌꯥꯝꯁꯤꯡ ꯑꯁꯤꯗ ꯑꯩꯈꯣꯏꯅ ꯌꯥꯝꯅ ꯏꯟꯗꯣꯔꯁ ꯇꯧꯖꯕ, ꯃꯗꯨꯒꯤ ꯑꯩꯈꯣꯏꯒꯤ ꯋꯥꯈꯜꯂꯣꯟꯗꯨꯗꯗꯤ ꯅꯠꯆꯗꯦ꯫ ꯑꯗꯨꯕꯨ ꯃꯤꯑꯣꯏꯕꯒꯤ ꯃꯤꯅꯨꯡꯁꯤ ꯌꯦꯡꯕꯤꯔꯒ ꯍꯥꯏꯔꯤꯕ ꯑꯩꯈꯣꯏꯒꯤ ꯀꯠꯊꯣꯛꯄꯒꯤ ꯑꯗꯨꯒꯨꯝꯕ ꯌꯥꯝꯅ ꯃꯔꯨꯑꯣꯏꯕ ꯕꯀꯔꯥ ꯏꯗ ꯑꯁꯤꯒꯤ ꯈꯟꯕꯤꯔꯒ ꯃꯇꯝ ꯈꯤꯇꯪ ꯑꯩꯈꯣꯏ ꯔꯤꯂꯦꯛꯁ ꯇꯧꯕꯤꯅꯅꯕꯒꯤꯗꯃꯛꯇ UMPCꯒꯤ ꯃꯥꯏꯀꯩꯗꯒꯤ ꯑꯩꯈꯣꯏ ꯑꯄꯤꯜ ꯑꯃꯈꯛꯁꯨ ꯉꯁꯤꯒꯤ ꯄ꯭ꯔꯦꯁ ꯃꯤꯠ ꯑꯁꯤꯒꯤ ꯈꯨꯠꯊꯥꯡꯗ ꯃꯅꯤꯄꯨꯔꯒꯤ ꯆꯤꯡꯃꯤ ꯏꯆꯤꯜ ꯏꯅꯥꯎꯁꯤꯡꯗ, ꯃꯔꯨꯑꯣꯏꯅ ꯑꯩꯈꯣꯏꯒꯤ ꯃꯥꯏꯀꯩ ꯑꯅꯤꯃꯛꯀꯤ ꯀꯨꯀꯤ ꯑꯃꯗꯤ ꯅꯥꯒꯥꯒꯤ ꯏꯆꯤꯜ ꯏꯅꯥꯎꯁꯤꯡꯗ ꯊꯝꯖꯔꯤ꯫ ꯍꯧꯖꯤꯛ ꯍꯧꯖꯤꯛꯁꯤ ꯃꯣꯔꯦꯒꯤ ꯂꯝꯕꯤ, ꯂꯣꯏꯅ ꯂꯣꯏꯅꯅ ꯑꯩꯈꯣꯏꯒꯤ ꯎꯈ꯭ꯔꯨꯜ ꯂꯣꯝꯗꯒꯤ ꯂꯥꯛꯄ, ꯀꯥꯡꯄꯣꯛꯄꯤꯔꯣꯝꯗꯒꯤ ꯂꯥꯛꯄ, ꯖꯤꯔꯤꯕꯥꯝꯂꯣꯝꯗꯒꯤ ꯂꯥꯛꯄ ꯃꯌꯥꯝꯁꯤꯡ ꯀꯟꯐꯥꯏꯟ ꯇꯧꯔꯒ ꯂꯩꯕ ꯋꯥꯐꯝꯁꯤꯡ ꯑꯩꯈꯣꯏ ꯂꯣꯏꯅ ꯈꯪꯅꯔꯕ ꯉꯥꯛꯇꯅꯤ꯫ ꯃꯔꯝ ꯑꯗꯨꯅ ꯃꯁꯤ ꯈꯨꯗꯤꯡꯃꯛꯁꯤꯡꯁꯤ ꯌꯦꯡꯕꯤꯔꯒ ꯍꯥꯏꯔꯤꯕ ꯅꯨꯃꯤꯠ ꯈꯔꯅꯤꯁꯤ ꯔꯤꯂꯦꯛꯁ ꯇꯧꯕꯤꯅꯅꯕ ꯋꯥꯐꯝꯁꯨ ꯊꯝꯖꯔꯤ꯫ ꯑꯔꯣꯏꯕꯗ ꯑꯩꯈꯣꯏ ꯄꯨꯝꯅꯃꯛꯅ ꯍꯦꯟꯅ ꯈꯪꯉꯤ, ꯉꯁꯥꯏ ꯑꯩꯅ ꯍꯧꯕꯗ ꯍꯥꯏꯖꯕꯗꯨꯅꯤ, "Peace is the only way forward" ꯍꯥꯏꯕ꯫ ꯑꯩꯈꯣꯏ ꯁꯥꯟꯇꯤ ꯍꯥꯏꯕꯁꯤꯅ ꯑꯩꯈꯣꯏꯒꯤ ꯇꯨꯡꯒꯤ, ꯑꯩꯈꯣꯏ ꯁꯤꯗꯒꯤ ꯍꯦꯟꯅ ꯁꯥꯊꯤ ꯁꯥꯊꯤꯕ ꯑꯩꯈꯣꯏꯒꯤ ꯂꯩꯕꯥꯛꯀꯤ ꯏꯁꯨ ꯂꯩꯔꯤꯕ ꯃꯌꯥꯝꯁꯤꯡ ꯑꯁꯤꯒꯤꯗꯒꯤ ꯍꯦꯟꯅ ꯁꯥꯊꯤ ꯁꯥꯊꯤꯕ ꯃꯌꯥꯝ ꯑꯃ ꯏꯇꯤꯍꯥꯁꯀꯤ ꯈꯣꯡꯐꯝ ꯃꯌꯥꯝ ꯑꯃꯗ ꯂꯩꯈꯤꯕ ꯑꯗꯣ ꯉꯁꯤ ꯋꯥꯔꯤ ꯁꯥꯟꯅꯔꯒ ꯑꯦꯒ꯭ꯔꯤꯃꯦꯟ ꯑꯃꯒꯤ ꯃꯈꯥꯗ ꯂꯝꯗꯝ ꯑꯗꯨꯒꯤ ꯂꯩꯃꯤꯟꯅꯔꯤꯕ ꯃꯤꯑꯣꯏꯁꯤꯡ, ꯊꯥꯔ ꯄꯥꯔꯇꯤꯁꯤꯡꯅ ꯇꯣꯉꯥꯟ ꯇꯣꯉꯥꯟꯕ ꯃꯌꯥꯝꯁꯤꯡꯅ ꯐꯝꯃꯤꯟꯅꯔꯒ ꯌꯥꯅꯈꯤꯕ ꯉꯥꯛꯇꯅꯤ꯫ ꯃꯔꯝ ꯑꯗꯨꯅ ꯑꯩꯈꯣꯏ ꯑꯃꯅ ꯑꯃꯕꯨ ꯕꯦꯕꯥꯔ ꯇꯧꯅꯔꯒ ꯑꯃꯅ ꯑꯃꯕꯨ ꯑꯩꯈꯣꯏꯒꯤ ꯅꯨꯡꯁꯤ ꯆꯥꯟꯅꯅ ꯂꯩꯃꯤꯟꯅꯕꯒꯤ ꯋꯥꯈꯜꯂꯣꯟ ꯑꯗꯨꯗ ꯃꯔꯨꯑꯣꯏꯕ ꯂꯨꯆꯤꯡ ꯑꯣꯏꯔꯒ ꯑꯀꯤꯕ, ꯍꯥꯠꯅ ꯁꯨꯅꯕ, ꯊꯨꯒꯥꯏ ꯌꯩꯈꯥꯏꯕ ꯄꯨꯝꯅꯃꯛꯇꯒꯤ ꯂꯥꯞꯅ ꯂꯩꯔꯒ ꯑꯩꯈꯣꯏ ꯃꯁꯤꯒꯤ ꯂꯝꯗꯝ ꯑꯁꯤꯒꯤ ꯑꯩꯈꯣꯏꯒꯤ ꯍꯧꯖꯤꯛ ꯑꯣꯏꯔꯤꯕ ꯑꯦꯛꯖꯤꯁꯇꯤꯡ ꯏꯁꯨꯁ ꯃꯌꯥꯝ ꯑꯁꯤ ꯃꯁꯤ ꯑꯩꯈꯣꯏ ꯁꯣꯜꯕ ꯇꯧꯅꯅꯕ ꯍꯣꯠꯅꯃꯤꯟꯅꯁꯤ꯫ ꯃꯗꯨꯗ ꯍꯥꯟꯅꯗꯒꯤꯁꯨ ꯍꯧꯖꯤꯛꯁꯨ ꯑꯃꯗꯤ ꯍꯌꯦꯡꯁꯨ ꯑꯩꯈꯣꯏ UMPC ꯃꯅꯤꯄꯨꯔꯅ ꯀꯩꯗꯧꯅꯨꯡꯗ ꯃꯗꯨꯗꯒꯤ ꯂꯥꯞꯊꯣꯛꯑꯒ ꯆꯠꯂꯣꯏ ꯍꯥꯏꯕ ꯋꯥꯐꯝꯗꯨꯁꯨ ꯉꯁꯤꯒꯤ ꯄ꯭ꯔꯦꯁ ꯃꯤꯠ ꯑꯁꯤꯒꯤ ꯈꯨꯗꯣꯡꯆꯥꯕ ꯂꯧꯔꯒ ꯊꯝꯖꯔꯤ꯫ ꯑꯗꯨꯒ ꯃꯃꯩꯗ ꯑꯩꯈꯣꯏ ꯍꯔꯥꯎ ꯇꯌꯥꯝꯕꯁꯤ ꯂꯥꯛꯏ, ꯑꯗꯨꯕꯨ ꯃꯁꯤꯒꯤꯁꯤ ꯇꯁꯦꯡꯅꯅ ꯑꯦꯗꯚꯥꯟꯁ ꯑꯣꯏꯅ ꯃꯅꯤꯄꯨꯔꯒꯤ ꯄ꯭ꯔꯖꯥꯁꯤꯡꯗ ꯃꯄꯨꯡ ꯑꯣꯏꯅ ꯑꯩꯈꯣꯏ ꯏꯗꯀꯤ ꯌꯥꯏꯐ ꯄꯥꯎꯖꯦꯜ ꯑꯗꯨꯁꯨ ꯄꯤꯖꯔꯤ꯫ ꯂꯣꯏꯅꯅ ꯄꯨꯝꯅꯃꯛ ꯁꯥꯟꯇꯤ ꯂꯩꯕ, ꯑꯗꯨꯒꯨꯝꯕ ꯆꯥꯎꯈꯠꯄ, ꯑꯃꯒ ꯑꯃꯒ ꯅꯨꯡꯁꯤꯅꯕ, ꯏꯟꯀ꯭ꯂꯨꯁꯤꯚ ꯑꯣꯏꯕ ꯑꯗꯨꯒꯨꯝꯕ ꯃꯅꯤꯄꯨꯔ ꯑꯃ ꯑꯣꯏꯔꯁꯅꯨ ꯍꯥꯏꯕ ꯋꯥꯈꯜꯂꯣꯟ ꯑꯗꯨꯗ ꯉꯁꯤꯒꯤ ꯑꯩꯈꯣꯏꯒꯤ UMPCꯒꯤ ꯄ꯭ꯔꯦꯁ ꯃꯤꯠ ꯑꯁꯤ ꯁ꯭ꯋꯥꯏꯗ ꯇꯦꯟꯁꯤꯟꯖꯔꯤ꯫ Thank you so very much.